ꯃꯌꯥꯡ ꯏꯝꯐꯥꯜ ꯀꯦꯟꯗ꯭ꯔꯒꯤ ꯍꯥꯟꯅꯒꯤ MLA Kh Ratankumar Manipur Pradesh Congress committee, MPCCꯒꯤ vice president ꯐꯝꯗꯒꯤ resign ꯇꯧꯈ꯭ꯔꯦ꯫ ꯃꯍꯥꯛꯅ MPCCꯒꯤ ꯃꯔꯨꯑꯣꯏꯕ ꯐꯝꯗꯒꯤ ꯔꯤꯖꯥꯏꯟ ꯇꯧꯈꯤꯕꯒ ꯂꯣꯏꯅꯅ ꯃꯔꯤ ꯂꯩꯅꯕ ꯆꯦꯔꯣꯜꯁꯨ ꯄꯤꯁꯤꯟꯈ꯭ꯔꯦ꯫ MPCCꯒꯤ ꯚꯥꯏꯁ ꯄ꯭ꯔꯁꯤꯗꯦꯟꯠ ꯐꯝꯗꯒꯤ ꯇꯣꯛꯈ꯭ꯔꯕ Kh Ratankumar Janata Dal United, JDUꯗ ꯌꯥꯎꯔꯕ ꯌꯥꯏ ꯍꯥꯏꯅ ꯄꯥꯅꯔꯤ꯫ ꯑꯗꯨꯃꯛꯄꯨ ꯔꯇꯟꯀꯨꯃꯥꯔ ꯀꯣꯡꯒ꯭ꯔꯦꯁꯀꯤ ꯄ꯭ꯔꯥꯏꯃꯔꯤ ꯃꯦꯝꯕꯔꯁꯤꯞꯇꯒꯤꯗꯤ ꯇꯣꯛꯄ ꯂꯩꯇ꯭ꯔꯤ ꯍꯥꯏꯔꯤ꯫ ꯄꯟꯕ ꯌꯥꯏ, Kh Ratankumar ꯃꯃꯥꯡꯒꯤ ꯀꯣꯡꯒ꯭ꯔꯦꯁ ꯂꯩꯉꯥꯛꯀꯤ ꯃꯇꯝꯗ ꯋꯥꯔꯛꯁ ꯑꯃꯁꯨꯡ ꯑꯦꯖꯨꯀꯦꯁꯟ ꯃꯤꯅꯤꯁꯇꯔꯒꯤ ꯐꯝ ꯄꯨꯔꯝꯕꯅꯤ꯫ ꯂꯣꯏꯅꯅ ꯀꯣꯡꯒ꯭ꯔꯦꯁꯇꯒꯤ ꯇꯣꯛꯂꯕ ꯌꯥꯏ ꯍꯥꯏꯅ ꯏꯀꯨꯏ ꯀꯨꯏꯗ꯭ꯔꯤꯉꯩ ꯃꯃꯥꯡꯗ ꯅꯤꯡꯐꯨꯡ ꯅꯤꯡꯐꯨꯡ ꯉꯥꯡꯅꯔꯛꯈꯤꯕꯅꯤ꯫ ꯐꯦꯁ ꯑꯅꯤ ꯊꯣꯛꯅ ꯄꯥꯡꯊꯣꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯁꯤꯗ ꯄꯥꯔꯇꯤ ꯑꯃꯠꯇꯅ ꯑꯦꯕꯁꯣꯂꯨꯠ ꯃꯦꯖꯣꯔꯤꯇꯤ ꯑꯣꯏꯔꯣꯏ꯫ ꯂꯩꯉꯥꯛ ꯁꯦꯝꯕꯗ NPPꯅ ꯀꯤꯡ ꯃꯦꯀꯔꯒꯤ ꯑꯆꯧꯕ ꯊꯧꯗꯥꯡ ꯂꯧꯒꯅꯤ ꯍꯥꯏꯅ NPPꯒꯤ ꯅꯦꯁꯅꯦꯜ ꯚꯥꯏꯁ ꯄ꯭ꯔꯁꯤꯗꯦꯟꯠꯁꯨ ꯑꯣꯏꯔꯤꯕ ꯗꯤꯄꯨꯇꯤ ꯆꯤꯐ ꯃꯤꯅꯤꯁꯇꯔ Y ꯖꯣꯏꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯏꯔꯣꯏꯁꯦꯝꯕꯗ ꯂꯩꯕ ꯃꯌꯣꯜ ꯃꯜꯇꯤꯄꯔꯄꯁ ꯍꯣꯜꯗ NPP Manipur state ꯌꯨꯅꯤꯠꯅ ꯁꯤꯟꯗꯨꯅ ꯍꯟꯗꯛꯀꯤ ꯃꯤꯈꯜ ꯑꯁꯤ ꯊꯦꯡꯅꯒꯅꯤ ꯍꯥꯏꯅ ꯀꯩꯔꯥꯎ ACꯗꯒꯤ ꯊꯣꯔꯛꯂꯤꯕ ꯅꯁꯤꯔꯨꯗꯤꯟ ꯈꯥꯟꯕꯨ ꯇꯔꯥꯝꯅ ꯑꯣꯛꯄꯒꯤ ꯄꯥꯡꯊꯣꯛꯈꯤꯕ ꯑꯆꯝꯕ ꯊꯧꯔꯝ ꯑꯃꯗ ꯐꯣꯡꯗꯣꯛꯈꯤꯕꯅꯤ꯫ ꯊꯧꯔꯝ ꯑꯗꯨꯗ ꯀꯩꯁꯥꯝꯊꯣꯡ ACꯒꯤ MLA L ꯖꯌꯟꯇꯀꯨꯃꯥꯔ, ꯈꯨꯔꯥꯏ ACꯒꯤ NPP intending candidate ꯖꯌꯥꯅꯟꯗ, ꯌꯥꯏꯁ꯭ꯀꯨꯜ ACꯒꯤ ꯏꯟꯇꯦꯟꯗꯤꯡ ꯀꯦꯟꯗꯤꯗꯦꯠ H ꯕꯤꯀ꯭ꯔꯝꯖꯤꯠꯅꯆꯤꯡꯕ ꯄꯥꯔꯇꯤꯒꯤ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ Y ꯖꯣꯏꯀꯨꯃꯥꯔꯅ ꯍꯥꯏ, NPP ꯈꯛꯇꯅ ꯃꯅꯤꯄꯨꯔ ꯌꯥꯎꯅ ꯅꯣꯔꯠ ꯏꯁ ꯃꯤꯌꯥꯝꯒꯤ ꯏꯍꯨꯜ ꯈꯪꯅ ꯊꯕꯛ ꯇꯧꯕ ꯉꯝꯒꯅꯤ꯫ ꯑꯇꯣꯞꯄ ꯅꯦꯁꯅꯦꯜ ꯄꯥꯔꯇꯤꯅ ꯁꯦꯟꯇꯔꯒꯤ ꯌꯥꯀꯥ ꯌꯦꯡꯂꯒ ꯊꯕꯛ ꯇꯧꯕ ꯍꯥꯏꯕꯁꯤꯗꯤ ꯍꯧꯅꯁꯥꯅꯤ꯫ ꯃꯗꯨꯃꯛꯅ ꯃꯤꯌꯥꯝꯒꯤ ꯑꯄꯥꯝꯕꯒꯤ ꯃꯥꯌꯣꯛꯇ ꯊꯕꯛ ꯀꯌꯥ ꯇꯧꯔꯛꯂꯤꯕꯁꯤꯅꯤ꯫ ꯑꯗꯨꯕꯨ NPPꯗꯤ ꯅꯣꯔꯠ ꯏꯁ ꯃꯤꯌꯥꯝꯒꯤ ꯏꯁꯨ ꯑꯃꯗꯤ ꯑꯄꯥꯝꯕ ꯑꯗꯨ ꯈꯪꯅ ꯈꯣꯡ ꯊꯥꯡꯂꯤꯕ ꯄꯥꯔꯇꯤ ꯑꯃꯅꯤ꯫ ꯃꯤꯌꯥꯝꯒꯤ ꯑꯁꯦꯡꯕ ꯄꯥꯔꯇꯤ ꯍꯥꯏꯔꯕꯗꯤ NPPꯅ ꯑꯣꯏꯒꯅꯤ ꯍꯥꯏꯈꯤ꯫ ꯊꯧꯔꯝ ꯑꯗꯨꯒ ꯃꯔꯤ ꯂꯩꯅꯅ ꯅꯁꯤꯔꯨꯗꯤꯟ ꯈꯥꯟ ꯍꯥꯏ, ꯃꯍꯥꯛꯅ NPPꯗ ꯈꯣꯡꯗꯥꯔꯛꯂꯤꯕ ꯑꯁꯤꯒꯤ ꯃꯔꯨꯑꯣꯏꯕ ꯄꯥꯟꯗꯝꯗꯤ NPP ꯑꯁꯤ ꯌꯨꯊ ꯑꯣꯔꯤꯌꯦꯟꯇꯦꯗ ꯑꯣꯏꯕꯇ ꯅꯠꯇꯅ ꯄꯥꯔꯇꯤꯒꯤ ꯑꯥꯏꯗꯤꯌꯣꯂꯣꯖꯤ ꯐꯖꯅ ꯂꯩꯕ ꯑꯃꯗꯤ ꯂꯥꯛꯂꯤꯕ ꯃꯤꯈꯜ ꯑꯁꯤꯗ NPPꯒꯤ ꯑꯣꯏꯔꯤꯕ ꯋꯦꯕ ꯑꯁꯤ ꯐꯖꯕꯅ ꯄꯥꯔꯇꯤ ꯑꯁꯤꯗ ꯌꯥꯎꯔꯛꯄꯅꯤ꯫ ꯗꯦꯕꯂꯞꯃꯦꯟꯗ ꯌꯨꯝꯐꯝ ꯑꯣꯏꯕ, ꯁꯦꯀ꯭ꯌꯨꯂꯔꯤꯖꯝꯗ ꯊꯥꯖꯕ ꯑꯃꯗꯤ ꯔꯤꯖꯅꯦꯜꯒꯤ ꯏꯟꯇꯔꯦꯁꯇ ꯊꯕꯛ ꯇꯧꯕ ꯄꯥꯔꯇꯤ ꯑꯃ ꯑꯣꯏꯕꯅ ꯉꯁꯤꯗꯤ ꯃꯅꯤꯄꯨꯔꯗꯁꯨ NPP ꯑꯁꯤ ꯃꯤꯌꯥꯝꯅ ꯄꯥꯝꯅꯕ ꯍꯦꯟꯒꯠꯂꯛꯂꯤ꯫ ꯃꯁꯤꯃꯛꯅ ꯂꯥꯛꯂꯤꯕ ꯃꯤꯈꯜ ꯑꯁꯤꯒꯤ ꯃꯇꯨꯡ ꯇꯥꯔꯛꯄꯒꯤ ꯂꯩꯉꯥꯛꯂꯣꯟꯗ NPPꯅ ꯑꯆꯧꯕ ꯔꯣꯜ ꯑꯃ ꯂꯧꯒꯅꯤ ꯍꯥꯏꯔꯤꯕꯁꯤ ꯃꯤꯌꯥꯝꯅ ꯍꯦꯟꯅ ꯈꯪꯅꯔꯕ ꯋꯥꯐꯝꯅꯤ ꯍꯥꯏꯅ ꯐꯣꯡꯗꯣꯛꯈꯤ꯫ ꯂꯩꯕꯥꯛ ꯃꯤꯌꯥꯝꯕꯨ ꯅꯨꯡꯉꯥꯏꯍꯟꯕ ꯉꯝꯗꯕ ꯂꯩꯉꯥꯛ ꯑꯗꯨꯗꯤ ꯑꯣꯄꯔꯦꯁꯟ ꯁꯛꯁꯦꯁ ꯄꯦꯁꯦꯟ ꯗꯥꯏꯒꯤ ꯂꯩꯉꯥꯛꯅꯤ ꯍꯥꯏꯅ ꯃꯅꯤꯄꯨꯔ ꯄꯤꯄꯜꯁ ꯗꯦꯃꯣꯀ꯭ꯔꯦꯇꯤꯛ ꯐ꯭ꯔꯟꯠ, MPDFꯀꯤ ꯁꯦꯀ꯭ꯔꯦꯇꯔꯤ ꯁꯥꯄꯝ ꯁꯥꯃꯨꯉꯧꯅ ꯍꯥꯏꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯀꯣꯚꯤꯗ-19ꯒꯤ ꯆꯩꯊꯦꯡ ꯃꯔꯛꯇ ꯅꯣꯡꯃꯗ ꯆꯪꯗꯕ ꯌꯥꯗ꯭ꯔꯕ ꯄꯣꯠꯂꯝꯁꯤꯡꯒꯤ ꯃꯃꯜ ꯋꯥꯡꯈꯠꯂꯛꯄ ꯑꯃꯗꯤ ꯗꯨꯀꯥꯟꯗꯥꯔ ꯀꯔꯕꯥꯔꯋꯥꯂꯥꯁꯤꯡꯅ ꯄꯣꯠ ꯆꯩꯒꯤ ꯃꯃꯜ ꯑꯁꯤ ꯌꯣꯟꯅꯤꯡ ꯌꯣꯟꯅꯤꯡꯕ ꯃꯑꯣꯡꯗ ꯌꯣꯜꯂꯕ ꯐꯥꯎꯕ ꯂꯩꯉꯥꯛ ꯑꯁꯤꯅ ꯇꯨꯃꯤꯟꯅ ꯌꯦꯡꯗꯨꯅ ꯂꯩꯕ ꯑꯁꯤ ꯌꯥꯝꯅ ꯂꯥꯏꯕꯛ ꯊꯤꯕꯅꯤ꯫ ꯃꯅꯤꯄꯨꯔꯗ ꯂꯩꯔꯤꯕ ꯃꯤꯁꯤꯡꯒꯤ ꯆꯥꯗ 70ꯗꯤ ꯂꯥꯏꯔꯕ, ꯅꯣꯡꯃꯒꯤ ꯆꯔꯥꯒꯤꯗꯃꯛ ꯑꯐꯪ ꯑꯐꯪꯕ ꯊꯕꯛ ꯁꯨꯗꯨꯅ ꯆꯥꯖꯕꯅ ꯑꯅꯝꯕ ꯑꯣꯏ꯫ ꯃꯁꯤꯗ ꯄꯣꯠ ꯆꯩꯒꯤ ꯃꯃꯜ ꯍꯦꯟꯒꯠꯂꯛꯄ ꯑꯁꯤꯅ ꯍꯦꯟꯅ ꯑꯋꯥꯕ ꯃꯥꯌꯣꯛꯅꯔꯤ꯫ ꯃꯐꯝ ꯀꯌꯥꯗ ꯃꯤꯇꯤꯡ ꯀꯌꯥꯗ ꯂꯥꯏꯔꯕ ꯀꯣꯛꯍꯟꯒꯅꯤ ꯍꯥꯏꯅ ꯂꯥꯎꯔꯕꯁꯨ ꯊꯕꯛꯇ ꯑꯣꯟꯊꯣꯛꯄꯤꯗꯕꯅ ꯑꯋꯥꯕ ꯂꯥꯏꯔꯕꯒꯤ ꯃꯤꯁꯤꯡꯗꯤ ꯅꯣꯡꯃ ꯅꯣꯡꯃꯒꯤ ꯍꯦꯟꯒꯠꯂꯛꯂꯤ꯫ ꯂꯩꯉꯥꯛ ꯑꯁꯤꯅ ꯁ꯭ꯀꯤꯝ ꯀꯌꯥ ꯄꯨꯊꯣꯛꯇꯨꯅ ꯂꯥꯏꯔꯕ ꯏꯃꯨꯡꯁꯤꯡꯒꯤ ꯊꯕꯛ ꯐꯪꯗ꯭ꯔꯤꯕ ꯅꯍꯥꯁꯤꯡꯒꯤ ꯑꯋꯥꯕ ꯀꯣꯛꯍꯟꯒꯅꯤ ꯍꯥꯏꯅ ꯂꯥꯎꯔꯤꯕ ꯑꯁꯤ ꯁꯥꯔꯪ ꯃꯅꯨꯡꯗ ꯁꯥ ꯃꯌꯥꯝ ꯑꯃ ꯁꯣ ꯂꯣꯟꯁꯤꯟꯗꯨꯅ ꯊꯝꯂꯒ ꯁꯥ ꯃꯇꯨꯝ ꯑꯃ ꯑꯅꯤꯈꯛ ꯂꯪꯁꯤꯟꯕꯒ ꯆꯞ ꯃꯥꯟꯅꯔꯦ꯫ ꯉꯁꯤ ꯐꯥꯎꯕ ꯁ꯭ꯀꯤꯝꯁꯤꯡ ꯑꯗꯨꯅ ꯀꯌꯥ ꯌꯥꯝꯅ ꯊꯕꯛ ꯐꯪꯗ꯭ꯔꯤꯕ ꯅꯍꯥꯁꯤꯡꯗ ꯊꯕꯛ ꯐꯪꯍꯟꯕ ꯉꯝꯈ꯭ꯔꯕꯒꯦ? ꯂꯥꯏꯔꯕ ꯀꯌꯥ ꯑꯋꯥꯕ ꯀꯣꯛꯍꯟꯕ ꯉꯝꯈ꯭ꯔꯕꯒꯦ? ꯃꯔꯝ ꯑꯗꯨꯅ ꯂꯥꯏꯔꯕ ꯃꯤꯌꯥꯝ ꯑꯃꯗꯤ ꯁꯨꯔ ꯅꯣꯝꯂꯒ ꯆꯥꯖꯔꯤꯕ ꯃꯤꯌꯥꯝꯅ ꯄꯣꯠ ꯆꯩꯒꯤ ꯃꯃꯜ ꯋꯥꯡꯈꯠꯂꯛꯄ ꯑꯁꯤꯅ ꯊꯦꯡꯅꯔꯤꯕ ꯑꯋꯥꯕꯁꯤꯡ ꯑꯁꯤ ꯂꯩꯉꯥꯛ ꯑꯁꯤꯅ ꯃꯇꯝ ꯆꯥꯅ ꯌꯦꯡꯁꯤꯟꯕꯤꯗꯨꯅ ꯄꯣꯠ ꯆꯩꯒꯤ ꯃꯃꯜ ꯍꯦꯟꯒꯠꯂꯛꯂꯤꯕ ꯑꯁꯤ ꯍꯟꯊꯍꯟꯕꯤꯌꯨ ꯍꯥꯏꯅꯁꯨ ꯃꯍꯥꯛꯅ ꯃꯈꯥ ꯇꯥꯈꯤ꯫ ꯃꯅꯤꯄꯨꯔ ꯁꯥꯍꯤꯇ꯭ꯌ ꯁꯃꯤꯇꯤ ꯊꯧꯕꯥꯜꯒꯤ 28ꯂꯛ ꯁꯨꯕ ꯃꯄꯣꯛ ꯀꯨꯝꯑꯣꯟ ꯊꯧꯔꯝ ꯉꯁꯤ ꯄꯥꯡꯊꯣꯛꯈꯤꯕꯒ ꯂꯣꯏꯅꯅ ꯇꯣꯉꯥꯟ ꯇꯣꯉꯥꯟꯕ ꯑꯏꯕ ꯑꯅꯤꯒꯤ ꯂꯥꯏꯔꯤꯛ ꯑꯅꯤꯁꯨ ꯍꯧꯅꯕꯤ ꯃꯇꯨꯡ ꯏꯟꯅ ꯐꯣꯡꯈ꯭ꯔꯦ꯫ ꯃꯅꯤꯄꯨꯔ ꯁꯥꯍꯤꯇ꯭ꯌ ꯁꯃꯤꯇꯤ ꯊꯧꯕꯥꯜꯅ ꯁꯤꯜꯂꯒ ꯍꯧꯈꯥ ꯁꯣꯔꯥꯔꯦꯜ ꯃꯅꯥꯛꯇ ꯂꯩꯕ ꯂꯤꯁꯝ ꯏꯕꯣꯆꯧꯒꯤ ꯁꯪꯒꯥꯏꯗ ꯄꯥꯡꯊꯣꯛꯈꯤꯕ ꯆꯤꯡꯂꯦꯝꯂꯕ ꯊꯧꯔꯝ ꯑꯗꯨꯗ ꯁꯥꯍꯤꯇ꯭ꯌ ꯑꯦꯀꯥꯗꯃꯤ ꯅ꯭ꯌꯨ ꯗꯤꯜꯂꯤꯒꯤ ꯃꯅꯤꯄꯨꯔꯤ ꯂꯣꯜꯒꯤ ꯑꯦꯗꯚꯥꯏꯖꯔꯤ ꯕꯣꯔꯗꯀꯤ ꯀꯟꯚꯦꯅꯔ ꯅꯣꯡꯃꯥꯏꯊꯦꯝ ꯀꯤꯔꯟ ꯀꯨꯃꯥꯔꯅ ꯑꯊꯣꯏꯕ ꯃꯤꯊꯨꯡ, ꯃꯅꯤꯄꯨꯔ ꯁꯥꯍꯤꯇ꯭ꯌ ꯁꯃꯤꯇꯤ ꯊꯧꯕꯥꯜꯒꯤ ꯄ꯭ꯔꯁꯤꯗꯦꯟꯠ ꯋꯤꯡ ꯀꯃꯥꯟꯗꯔ ꯑꯀꯣꯏꯖꯝ ꯗꯦꯕꯦꯟꯗ꯭ꯔꯣꯅ ꯊꯧꯔꯝ ꯃꯄꯨ ꯑꯃꯁꯨꯡ ꯃꯅꯤꯄꯨꯔꯤ ꯁꯥꯍꯤꯇ꯭ꯌ ꯄꯔꯤꯁꯠ ꯊꯧꯕꯥꯜ ꯗꯤꯁꯇ꯭ꯔꯤꯛ ꯃꯁꯥꯒꯤ ꯄ꯭ꯔꯁꯤꯗꯦꯟꯠ ꯃꯣꯏꯔꯥꯡꯊꯦꯝ ꯔꯥꯖꯦꯟꯗ꯭ꯔꯅ ꯑꯈꯟꯅꯕ ꯃꯤꯊꯨꯡ ꯑꯣꯏꯅ ꯁꯔꯨꯛ ꯌꯥꯈꯤ꯫ ꯃꯄꯣꯛ ꯀꯨꯝꯑꯣꯟ ꯊꯧꯔꯝ ꯑꯗꯨꯒꯤ ꯃꯅꯨꯡ ꯆꯟꯅ ꯐꯣꯡꯈꯤꯕ ꯂꯥꯏꯔꯤꯛ ꯑꯅꯤ ꯑꯗꯨꯗꯤ ꯂꯤꯁꯝ ꯏꯕꯣꯆꯧꯅ ꯏꯕ ꯑꯣꯖꯥ ꯑꯃ ꯑꯣꯏꯅ ꯊꯦꯡꯅꯖꯔꯛꯄ ꯑꯃꯁꯨꯡ ꯐꯣꯡꯗꯣꯛꯆꯈꯤꯕꯁꯤꯡ ꯑꯃꯁꯨꯡ ꯒꯨꯜꯁꯟ ꯅꯟꯗꯅ ꯍꯤꯟꯗꯤ ꯂꯣꯟꯗ ꯏꯕ ꯑꯦꯌꯔ ꯍꯣꯁꯇꯦꯁ ꯍꯥꯏꯕ ꯋꯥꯔꯤ ꯂꯤꯁꯥꯡꯒꯤ ꯂꯥꯏꯔꯤꯛ ꯑꯗꯨꯒꯤ ꯍꯌꯦꯠ ꯕꯣꯃꯦꯜꯅ ꯏꯪꯂꯤꯁ ꯂꯣꯟꯗ ꯍꯟꯗꯣꯛꯂꯕ ꯃꯇꯨꯡꯗ ꯗꯣꯛꯇꯔ ꯈꯔꯤꯕꯝ ꯃꯩꯅꯣꯗꯥꯁꯅ ꯃꯩꯇꯩꯂꯣꯟꯗ ꯍꯟꯗꯣꯛꯄ ꯂꯥꯏꯔꯤꯛꯅꯤ꯫ ꯂꯤꯁꯝ ꯏꯕꯣꯆꯧꯅ ꯏꯕ ꯂꯥꯏꯔꯤꯛ ꯑꯗꯨ ꯑꯏꯕ ꯑꯁꯤꯒꯤ ꯇꯔꯨꯛꯂꯛ ꯁꯨꯕ ꯂꯥꯏꯔꯤꯛꯅꯤ꯫ ꯂꯥꯏꯔꯤꯛ ꯑꯁꯤ ꯑꯏꯕ ꯑꯁꯤꯅ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯗ ꯍꯥꯞꯈꯤꯕ ꯃꯅꯤꯄꯨꯔꯒꯤ ꯃꯍꯩ ꯃꯁꯤꯡ ꯇꯝꯕꯒꯤ ꯆꯠꯅꯔꯤꯕ ꯃꯑꯣꯡ ꯃꯇꯧꯁꯤꯡꯗ ꯌꯨꯝꯐꯝ ꯑꯣꯏꯕ ꯋꯥꯔꯦꯡ ꯑꯥꯔꯇꯤꯀꯜꯁꯤꯡꯒꯤ ꯈꯣꯝꯖꯤꯟꯕ ꯂꯥꯏꯔꯤꯛꯅꯤ꯫ ꯑꯗꯨꯒ ꯋꯥꯔꯤ ꯂꯤꯁꯥꯡ ꯑꯦꯌꯔ ꯍꯣꯁꯇꯦꯁꯀꯤ ꯍꯟꯗꯣꯛꯂꯣꯏ ꯗꯣꯛꯇꯔ ꯈꯔꯤꯕꯝ ꯃꯩꯅꯣꯗꯥꯁ ꯃꯃꯥꯡꯗ ꯂꯥꯏꯔꯤꯛ ꯑꯅꯤ ꯑꯃꯁꯨ ꯍꯥꯟꯅ ꯐꯣꯡꯗꯨꯅ ꯃꯅꯤꯄꯨꯔꯤ ꯈꯣꯔꯤꯔꯣꯜꯒꯤ ꯄꯨꯀꯩꯗ ꯈꯨꯗꯣꯜ ꯇꯝꯈ꯭ꯔꯕ ꯑꯏꯕ ꯑꯃꯅꯤ꯫